ꯇꯝꯄꯥꯛꯀꯤ ꯃꯐꯝ ꯀꯌꯥꯗ ꯂꯦꯟ ꯍꯩꯊꯈ꯭ꯔꯦ, ꯑꯃꯥꯡ ꯑꯇꯥ ꯀꯌꯥ ꯊꯣꯛꯈ꯭ꯔꯦ꯫ ꯑꯃꯥꯡ ꯑꯇꯥ ꯊꯣꯛꯂꯕꯁꯤꯡꯅ ꯃꯔꯤ ꯂꯩꯅꯕ DCꯁꯤꯡꯗ ꯈꯪꯍꯟꯕꯤꯌꯨ, CM꯫ ꯄꯥꯎ ꯑꯁꯤ ꯉꯁꯤ ꯅꯨꯡꯊꯤꯜ ꯐꯣꯡꯈꯤꯕ ꯄꯥꯟꯗꯝ ꯄꯥꯎꯆꯦꯗꯒꯤ ꯂꯧꯈꯠꯆꯕꯅꯤ꯫ ꯉꯁꯤ ꯅꯨꯡꯊꯤꯜ ꯄꯨꯡ 1ꯒ ꯃꯤꯅꯤꯠ 30ꯔꯣꯝ ꯇꯥꯕꯗ ꯏꯝꯐꯥꯜ ꯌꯥꯎꯅ ꯇꯝꯄꯥꯛꯀꯤ ꯁꯔꯨꯛꯁꯤꯡꯗ ꯂꯦꯟ ꯌꯥꯎꯅ ꯆꯨꯈꯤꯕ ꯑꯀꯟꯕ ꯅꯣꯡꯅ ꯑꯃꯥꯡ ꯑꯇꯥ ꯀꯌꯥ ꯊꯣꯛꯍꯟꯈ꯭ꯔꯦ꯫ ꯑꯃꯔꯣꯝꯗ ꯉꯁꯤ ꯅꯨꯡꯊꯤꯜ ꯄꯨꯡ 1ꯒ ꯃꯤꯅꯤꯠ 30ꯔꯣꯝ ꯇꯥꯕꯗ ꯈꯪꯍꯧꯗꯅ ꯏꯝꯐꯥꯜ ꯌꯥꯎꯅ ꯇꯝꯄꯥꯛꯀꯤ ꯃꯐꯝꯁꯤꯡꯗ ꯑꯆꯧꯕ ꯂꯦꯟ ꯌꯥꯎꯅ ꯆꯨꯈꯤꯕ ꯑꯀꯟꯕ ꯅꯣꯡ ꯅꯨꯡꯁꯤꯠꯅ ꯃꯔꯝ ꯑꯣꯏꯗꯨꯅ ꯌꯨꯝ ꯀꯩ ꯑꯃꯥꯡ ꯑꯇꯥ ꯊꯣꯛꯈ꯭ꯔꯕ ꯌꯨꯝꯕꯨꯁꯤꯡꯅ ꯍꯥꯏꯔꯤꯕ ꯑꯃꯥꯡ ꯑꯇꯥ ꯊꯣꯛꯈ꯭ꯔꯕ ꯌꯨꯝꯁꯤꯡ ꯑꯗꯨꯒꯤ ꯐꯣꯇꯣꯒ ꯀꯣꯟꯅꯅ ꯑꯀꯨꯞꯄ ꯋꯥꯔꯣꯜꯁꯤꯡ ꯃꯔꯤ ꯂꯩꯅꯕ DCꯁꯤꯡꯗ ꯄꯤꯁꯤꯟꯗꯨꯅ ꯌꯨꯝꯁꯤꯡ ꯑꯊꯨꯕꯗ ꯁꯦꯝꯖꯤꯟꯅꯅꯕꯒꯤ ꯈꯨꯗꯣꯡꯆꯥꯕ ꯂꯧꯅꯕ ꯍꯣꯠꯅꯕꯤꯌꯨ ꯍꯥꯏꯅ ꯆꯤꯐ ꯃꯤꯅꯤꯁꯇꯔ N ꯕꯤꯔꯦꯟꯅ ꯁꯣꯁꯤꯌꯦꯜ ꯃꯤꯗꯤꯌꯥꯗ ꯊꯥꯗꯣꯔꯛꯄ ꯋꯥꯔꯣꯜ ꯑꯃꯅ ꯈꯪꯍꯜꯂꯛꯂꯦ꯫ ꯆꯤꯐ ꯃꯤꯅꯤꯁꯇꯔ N ꯕꯤꯔꯦꯟꯅ ꯊꯥꯗꯣꯔꯛꯄ ꯋꯥꯔꯣꯜ ꯑꯗꯨꯗ ꯉꯁꯤꯒꯤ ꯑꯀꯟꯕ ꯂꯦꯟ ꯌꯥꯎꯕ ꯅꯨꯡꯁꯤꯠ ꯑꯗꯨꯅ ꯑꯃꯥꯡ ꯑꯇꯥ ꯊꯣꯛꯍꯟꯈ꯭ꯔꯕ ꯌꯨꯝꯒꯤ ꯖꯤꯡꯒꯅꯆꯤꯡꯕ ꯑꯃꯨꯛ ꯀꯨꯞꯁꯤꯟꯅꯕ ꯌꯨꯝ ꯃꯄꯨꯁꯤꯡꯅ ꯃꯐꯝ ꯑꯗꯨꯕꯨ ꯀꯣꯜꯂꯤꯕ DCꯁꯤꯡꯗ ꯐꯣꯇꯣꯒ ꯀꯣꯟꯅꯅ ꯁꯣꯛꯂꯕ ꯌꯨꯝꯁꯤꯡ ꯑꯗꯨꯒꯤ ꯑꯀꯨꯞꯄ ꯃꯔꯣꯜ ꯄꯤꯁꯤꯟꯕꯤꯌꯨ ꯍꯥꯏꯔꯦ꯫ ꯍꯧꯈꯤꯕ ꯆꯍꯤ 10 ꯍꯦꯟꯕ ꯑꯁꯤꯒꯤ ꯃꯅꯨꯡꯗ ꯑꯍꯥꯟꯕ ꯑꯣꯏꯅ ꯉꯁꯤ ꯅꯨꯡꯊꯤꯜ ꯇꯝꯄꯥꯛꯀꯤ ꯃꯐꯝꯁꯤꯡꯗ ꯑꯆꯧ ꯑꯆꯧꯕ ꯂꯦꯟ ꯌꯥꯎꯅ ꯑꯀꯟꯕ ꯅꯣꯡ ꯆꯨꯔꯛꯄꯗꯒꯤ ꯌꯨꯝ ꯀꯩ, ꯎꯄꯥꯜ ꯋꯥꯄꯥꯜ ꯑꯃꯗꯤ ꯒꯥꯔꯤꯅꯆꯤꯡꯕ ꯀꯌꯥ ꯑꯃꯥꯡ ꯑꯇꯥ ꯊꯣꯛꯍꯟꯈꯤꯕꯒ ꯂꯣꯏꯅꯅ ꯄꯥꯛ ꯁꯟꯅ ꯂꯦꯟꯅ ꯄꯨꯡꯉꯧ ꯉꯧꯅ ꯃꯐꯝ ꯀꯌꯥꯗ ꯀꯨꯞꯇꯨꯅ ꯂꯩꯕ ꯃꯤꯌꯥꯝꯅ ꯎꯅꯈꯤ꯫ ꯄꯨꯡꯈꯥꯏ ꯑꯃꯔꯣꯝ ꯂꯦꯟ ꯌꯥꯎꯅ ꯆꯨꯈꯤꯕ ꯑꯀꯟꯕ ꯅꯣꯡ ꯅꯨꯡꯁꯤꯠꯅ ꯃꯔꯝ ꯑꯣꯏꯗꯨꯅ ꯏꯝꯐꯥꯜꯒꯤ ꯈ꯭ꯋꯥꯏꯔꯝꯕꯟ ꯀꯩꯊꯦꯜ ꯑꯃꯗꯤ ꯃꯁꯤꯒꯤ ꯑꯀꯣꯏꯕꯗ ꯂꯦꯟꯅ ꯄꯨꯡꯉꯧ ꯉꯧꯕꯒ ꯂꯣꯏꯅꯅ ꯏꯁꯤꯡ ꯏꯆꯥꯎꯁꯨ ꯊꯣꯛꯇꯨꯅ ꯑꯆꯠ ꯑꯋꯣꯛꯁꯤꯡꯗ ꯆꯥꯎꯅ ꯈꯨꯗꯣꯡꯆꯥꯗꯕ ꯃꯥꯌꯣꯛꯅꯍꯟꯈꯤ꯫ ꯐꯤꯚꯝ ꯑꯁꯤ ꯇꯤꯗꯤꯝ ꯂꯝꯕꯤꯒꯤ ꯃꯐꯝꯁꯤꯡꯗꯁꯨ ꯊꯣꯛꯈꯤ꯫ ꯅꯣꯡ ꯃꯔꯛꯇ ꯂꯦꯟ ꯌꯥꯎꯁꯤꯜꯂꯛꯇꯨꯅ ꯀ꯭ꯋꯥꯀꯩꯊꯦꯜ ꯅꯤꯡꯊꯦꯝꯀꯣꯜꯒꯤ ꯃꯄꯥꯗꯒꯤ ꯃꯈꯥ ꯊꯪꯕ ꯂꯝꯕꯤꯒꯤ ꯅꯥꯛ ꯌꯦꯠꯇ ꯂꯦꯟꯅ ꯄꯨꯡꯉꯧ ꯉꯧꯈꯤꯕꯒ ꯂꯣꯏꯅꯅ ꯃꯐꯝ ꯈꯔꯗ ꯏꯁꯤꯡ ꯊꯨꯝꯈꯤ꯫ ꯂꯦꯟꯅ ꯃꯔꯝ ꯑꯣꯏꯔꯒ ꯂꯝꯕꯤ ꯆꯠꯄ ꯑꯃꯗꯤ ꯒꯥꯔꯤ ꯊꯧꯕ ꯌꯥꯗꯕꯗꯒꯤ ꯂꯝꯕꯤ ꯃꯇꯥꯏꯗ ꯒꯥꯔꯤ ꯃꯆꯥꯁꯤꯡ ꯊꯩꯖꯤꯟꯗꯨꯅ ꯂꯩꯅꯈꯤ꯫ ꯂꯦꯟ ꯌꯥꯎꯕ ꯑꯀꯟꯕ ꯅꯣꯡ ꯅꯨꯡꯁꯤꯠ ꯑꯗꯨꯅ ꯌꯨꯝ ꯀꯩ ꯀꯌꯥ ꯑꯃꯥꯡ ꯑꯇꯥ ꯊꯣꯛꯍꯟꯈꯤ꯫ ꯂꯦꯟ ꯌꯥꯎꯕ ꯑꯀꯟꯕ ꯅꯣꯡ ꯅꯨꯡꯁꯤꯠꯅ ꯃꯔꯝ ꯑꯣꯏꯗꯨꯅ ꯎꯄꯥꯜ ꯋꯥꯄꯥꯜ ꯀꯌꯥ ꯇꯦꯛꯈꯤ꯫ ꯃꯌꯥꯏ ꯂꯝꯕꯤꯗ ꯎꯖꯥꯎ ꯑꯃ ꯇꯦꯛꯇꯨꯅ ꯂꯝꯕꯤꯗ ꯐꯩꯖꯤꯟꯗꯨꯅ ꯂꯩꯈꯤꯕꯗꯒꯤ ꯑꯆꯠ ꯑꯋꯣꯛꯁꯤꯡꯗ ꯆꯥꯎꯅ ꯈꯨꯗꯣꯡꯆꯥꯗꯕ ꯃꯥꯌꯣꯛꯅꯍꯟꯈꯤ꯫ ꯂꯦꯟ ꯑꯗꯨꯅ ꯂꯝꯕꯤ ꯑꯃꯗꯤ ꯌꯨꯝꯒꯤ ꯁꯨꯃꯥꯡꯗ ꯈꯥꯝꯗꯨꯅ ꯊꯝꯕ ꯒꯥꯔꯤ ꯃꯆꯥ ꯑꯃꯗꯤ ꯑꯆꯧꯕ ꯀꯌꯥꯁꯨ ꯑꯃꯥꯡ ꯑꯇꯥ ꯊꯣꯛꯍꯟꯈꯤ꯫ ꯍꯧꯖꯤꯛ ꯐꯥꯎꯕꯒꯤ ꯑꯣꯏꯅ ꯂꯦꯟ ꯌꯥꯎꯕ ꯅꯣꯡ ꯅꯨꯡꯁꯤꯠ ꯑꯗꯨꯅ ꯀꯌꯥ ꯌꯥꯝꯅ ꯑꯃꯥꯡ ꯑꯇꯥ ꯊꯣꯛꯍꯟꯈ꯭ꯔꯕꯒꯦ ꯍꯥꯏꯕꯗꯤ ꯆꯞ ꯆꯥꯅ ꯈꯪꯕ ꯉꯝꯗ꯭ꯔꯤ꯫ ꯂꯝꯐꯦꯜꯄꯥꯠꯇ ꯂꯩꯕ ICAR agro ꯃꯦꯇꯤꯑꯣꯔꯣꯂꯣꯖꯤꯀꯦꯜ ꯌꯨꯅꯤꯠꯅ ꯁ꯭ꯇꯦꯠ ꯑꯁꯤꯗ ꯍꯧꯈꯤꯕ ꯄꯨꯡ 24ꯒꯤ ꯃꯅꯨꯡꯗ ꯆꯨꯈꯤꯕ ꯅꯣꯡꯒꯤ ꯆꯥꯡ ꯃꯤꯂꯤꯃꯤꯇꯔ 17.6 ꯑꯣꯏꯈꯤ ꯍꯥꯏꯅ ꯔꯤꯄꯣꯔꯠ ꯇꯧꯔꯦ꯫ ꯅꯤꯡꯁꯤꯡꯕ ꯌꯥꯕꯗꯤ, ꯃꯅꯤꯄꯨꯔ ꯌꯥꯎꯅ ꯅꯥꯒꯥꯂꯦꯟ, ꯃꯤꯖꯣꯔꯥꯝ ꯑꯃꯗꯤ ꯇ꯭ꯔꯤꯄꯨꯔꯥꯗ ꯂꯥꯛꯀꯗꯧꯔꯤꯕ ꯅꯣꯡꯃ ꯅꯤꯅꯤ ꯑꯁꯤꯗ ꯑꯈꯥꯛ ꯑꯔꯥꯎꯒ ꯂꯣꯏꯅꯅ ꯑꯀꯟꯕ ꯅꯣꯡ ꯇꯥꯒꯅꯤ ꯍꯥꯏꯅ ꯏꯟꯗꯤꯌꯟ ꯃꯦꯇꯤꯑꯣꯔꯣꯂꯣꯖꯤꯀꯦꯜ ꯗꯤꯄꯥꯔꯠꯃꯦꯟꯠ, IMD, state ꯃꯔꯤ ꯑꯁꯤꯗ ꯉꯔꯥꯡ ꯑꯣꯔꯦꯟꯖ ꯑꯦꯂꯔꯠ ꯂꯥꯎꯊꯣꯛꯄ ꯂꯩꯈ꯭ꯔꯕꯅꯤ꯫ IMD ꯕꯨꯂꯦꯇꯤꯟꯒꯤ ꯃꯇꯨꯡ ꯏꯟꯅ, ꯅꯥꯒꯥꯂꯦꯟ, ꯃꯅꯤꯄꯨꯔ, ꯃꯤꯖꯣꯔꯥꯝ ꯑꯃꯗꯤ ꯇ꯭ꯔꯤꯄꯨꯔꯥꯗ ꯆꯥꯗ ꯃꯤꯂꯤꯃꯤꯇꯔ 115.5ꯗꯒꯤ ꯃꯤꯇꯔ 204.4ꯒꯤ ꯆꯥꯡꯗ ꯅꯣꯡ ꯆꯨꯒꯅꯤ ꯍꯥꯏꯔꯦ꯫ ꯃꯁꯤꯒ ꯂꯣꯏꯅꯅ ꯂꯥꯛꯀꯗꯧꯔꯤꯕ ꯅꯨꯃꯤꯠ 5ꯅꯤ ꯑꯁꯤꯗ ꯍꯥꯏꯔꯤꯕ ꯅꯣꯡꯂꯩ ꯅꯨꯡꯁꯤꯠ ꯑꯁꯤ ꯑꯔꯨꯅꯥꯆꯜ ꯄ꯭ꯔꯗꯦꯁ, ꯑꯁꯥꯝ, ꯃꯦꯘꯥꯂꯌ, ꯅꯥꯒꯥꯂꯦꯟ, ꯃꯅꯤꯄꯨꯔ, ꯃꯤꯖꯣꯔꯥꯝ ꯑꯃꯗꯤ ꯇ꯭ꯔꯤꯄꯨꯔꯥꯗ ꯃꯥꯌꯣꯛꯅꯔꯕ ꯌꯥꯏ꯫ ꯂꯣꯏꯅꯅ ꯑꯀꯟꯕ ꯅꯣꯡꯂꯩ ꯅꯨꯡꯁꯤꯠ ꯌꯥꯎꯕ ꯑꯈꯥꯛ ꯑꯔꯥꯎ ꯌꯥꯎꯅ ꯅꯣꯡ ꯆꯨꯔꯕ ꯌꯥꯏ ꯍꯥꯏꯅ ꯔꯤꯄꯣꯔꯠ ꯇꯧꯈꯤꯕꯅꯤ꯫